ꯍꯦ ꯒꯥꯏꯁ, ꯉꯁꯤꯁꯨ ꯑꯩ ꯅꯨꯡꯁꯤꯔꯕ ꯌꯥꯝ ꯐꯖꯕ ꯋꯥꯔꯤ ꯑꯃ ꯄꯨꯗꯨꯅ ꯂꯥꯛꯂꯤ꯫ ꯋꯥꯔꯤ ꯑꯁꯦ ꯍꯧꯈꯤꯕ ꯂꯣꯛꯗꯥꯎꯟ ꯃꯇꯝꯒꯤ ꯋꯥꯔꯤꯅꯤ, ꯍꯨꯏ ꯑꯃꯈꯛꯀꯤ ꯋꯥꯔꯤꯅꯤ꯫ ꯑꯩꯈꯣꯏ ꯃꯤꯑꯣꯏꯕ ꯈꯨꯗꯤꯡꯃꯛꯇ ꯄꯥꯡꯒꯜꯁꯦ, ꯁꯛꯇꯤꯁꯦ ꯂꯣꯏꯅ ꯌꯥꯎꯏꯕ꯫ ꯑꯗꯨꯕꯨ ꯄꯥꯡꯒꯜ ꯁꯛꯇꯤ ꯑꯁꯦ ꯀꯅꯥꯒꯨꯝꯕ ꯑꯃꯒꯤ ꯃꯇꯦꯡ ꯄꯥꯡꯕꯗ ꯁꯤꯖꯤꯟꯅꯔꯒꯗꯤ ꯃꯗꯨꯗꯒꯤ ꯍꯦꯟꯅ ꯑꯐꯕꯁꯦ ꯀꯔꯤꯅꯣ? ꯋꯥꯔꯤ ꯑꯁꯤꯅ ꯍꯧꯗ꯭ꯔꯤꯉꯩꯗ ꯑꯩ ꯃꯌꯥꯝꯗ ꯉꯁꯤ ꯋꯥꯍꯪ ꯑꯅꯤꯈꯛꯇꯪ ꯍꯪꯖꯒꯦ꯫ ꯃꯤꯇꯩ ꯑꯃꯁꯨꯡ ꯃꯩꯇꯩ, ꯑꯩꯈꯣꯏ ꯑꯅꯤꯁꯦ ꯄꯨꯜꯂꯒ ꯃꯅꯤꯄꯨꯔꯤ ꯍꯥꯏꯔꯒ ꯑꯩꯈꯣꯏ ꯄꯨꯂꯞꯅ ꯈꯪꯅꯩꯕꯀꯣ꯫ ꯑꯗꯨꯒ ꯃꯁꯤꯒꯤ ꯃꯅꯨꯡꯗ ꯃꯤꯇꯩ ꯑꯃꯁꯨꯡ ꯃꯩꯇꯩ ꯍꯥꯏꯅ ꯂꯩꯔꯤꯕ ꯑꯅꯤꯁꯤꯒꯤ ꯈꯦꯠꯅꯕꯁꯦ ꯀꯔꯤꯅꯣꯕ? ꯃꯤꯇꯩꯒꯤ ꯑꯔꯊꯁꯦ ꯀꯔꯤꯅꯣ, ꯑꯗꯨꯒ ꯃꯩꯇꯩꯒꯤ ꯑꯔꯊꯁꯦ ꯀꯔꯤꯅꯣ? ꯀꯅꯥꯒꯨꯝꯕ ꯈꯪꯕꯤꯕ ꯌꯥꯎꯔꯒꯗꯤ ꯑꯩꯈꯣꯏꯒꯤ ꯀꯃꯦꯟ ꯁꯦꯛꯁꯟꯗ ꯃꯁꯤꯒꯤ ꯑꯔꯊ ꯀꯃꯦꯟ ꯁꯦꯛꯁꯟꯗ ꯀꯃꯦꯟ ꯇꯧꯗꯨꯅ ꯇꯥꯛꯄꯤꯔꯛꯎ꯫ ꯑꯩꯈꯣꯏ ꯅꯣꯏ ꯍꯧꯈꯤꯕ ꯃꯇꯝ, ꯂꯣꯛꯗꯥꯎꯟꯒꯤ ꯃꯇꯝ ꯑꯁꯦ ꯄꯨꯟꯁꯤꯗ ꯀꯅꯥꯁꯨ ꯀꯩꯗꯧꯉꯩꯗ ꯀꯥꯎꯔꯣꯏ ꯍꯥꯏꯕ ꯑꯩ ꯊꯥꯖꯩ꯫ ꯍꯧꯈꯤꯕ ꯃꯇꯝ, ꯂꯣꯛꯗꯥꯎꯟꯒꯤ ꯃꯇꯝꯗ ꯑꯩꯈꯣꯏ ꯅꯣꯏ ꯃꯇꯧ ꯀꯔꯝꯅ ꯂꯦꯟꯈꯤ, ꯃꯇꯧ ꯀꯔꯝꯅ ꯑꯋꯥꯕ ꯀꯌꯥ ꯑꯃ ꯅꯪꯈꯤ ꯍꯥꯏꯕ ꯈꯪꯂꯤꯕꯗꯨꯅꯤ꯫ ꯃꯁꯤꯒꯤ ꯃꯊꯛꯇ ꯅꯣꯡꯃꯒꯤ ꯁꯨꯔ ꯅꯣꯝꯂꯒ ꯆꯥꯖꯕ ꯃꯤꯑꯣꯏ ꯀꯌꯥ ꯑꯃ ꯅꯣꯡꯃꯗ ꯆꯔꯥ ꯑꯍꯨꯝ ꯆꯥꯒꯗꯕꯗꯨ ꯆꯔꯥ ꯑꯅꯤ ꯈꯛꯇ ꯆꯥꯔꯒ, ꯆꯔꯥ ꯑꯃꯈꯛꯇ ꯆꯥꯔꯒ ꯂꯦꯟꯕꯁꯨ ꯀꯌꯥ ꯑꯃ ꯌꯥꯎꯅꯈꯤ꯫ ꯂꯝꯕꯤ ꯁꯣꯔꯣꯛꯇ ꯆꯥꯛ ꯅꯤꯔꯒ, ꯄꯩꯁꯥ ꯅꯤꯔꯒ ꯂꯩꯐꯝ ꯐꯥꯎꯕ ꯂꯩꯇꯕ ꯀꯌꯥ ꯑꯃꯗꯤ ꯅꯣꯡꯃꯒꯤ ꯆꯔꯥ ꯉꯥꯏꯗꯨꯅ ꯂꯝꯕꯤ ꯁꯣꯔꯣꯛꯇ ꯇꯨꯝꯗꯨꯅ ꯂꯩꯔꯝꯃꯤ꯫ ꯑꯁꯤ ꯃꯌꯥꯝꯁꯦ ꯎꯕꯗ ꯑꯩꯈꯣꯏꯒꯤ ꯅꯍꯥ ꯃꯆꯥ ꯀꯌꯥ ꯈꯔꯅ ꯃꯈꯣꯏꯒꯤ ꯉꯝꯖꯕ ꯈꯔ ꯆꯥꯛ ꯏꯁꯤꯡ ꯊꯣꯡꯂꯒ ꯃꯈꯣꯏꯗ ꯅꯨꯃꯤꯠꯀꯤ ꯑꯌꯨꯛꯀꯤ ꯄꯨꯡ 10, 10:30ꯒꯤ ꯁ꯭ꯋꯥꯏꯁꯤꯗ ꯌꯦꯟꯕꯅꯦꯕꯀꯣ꯫ ꯃꯇꯧ ꯑꯁꯨꯝꯅ ꯑꯗꯨꯝ ꯌꯦꯟꯕꯁꯤꯗ ꯅꯨꯃꯤꯠꯀꯤ ꯍꯨꯏ ꯑꯃꯅ ꯂꯥꯛꯂꯒꯀꯣ, ꯃꯈꯣꯏꯅ ꯌꯦꯜꯂꯤꯕ ꯆꯥꯛ ꯃꯌꯣꯝ ꯑꯃ ꯂꯥꯛꯂꯒ ꯄꯨꯔꯒ ꯅꯨꯃꯤꯠꯀꯤ ꯆꯦꯟꯕꯅꯦꯕ꯫ ꯅꯨꯃꯤꯠꯀꯤ ꯆꯦꯟꯕꯁꯦ ꯃꯇꯧ ꯑꯗꯨꯝ ꯇꯣꯏꯁꯜꯂꯛꯄꯗꯒꯤ ꯅꯣꯡꯃꯗꯤ ꯆꯥꯛ ꯌꯦꯜꯂꯤꯕ ꯅꯨꯄꯥ ꯑꯗꯨꯅ ꯆꯠꯂꯒ ꯃꯈꯣꯏꯒꯤ ꯈ꯭ꯋꯥꯏꯗꯒꯤ ꯃꯀꯣꯛ ꯑꯣꯏꯔꯤꯕ ꯃꯈꯣꯏꯒꯤ ꯕꯣꯁꯇꯣ ꯃꯗꯨꯗ ꯆꯠꯂꯒ ꯍꯥꯏꯕꯅꯦꯕ, ꯃꯇꯧ ꯑꯁꯨꯝꯅ ꯅꯨꯃꯤꯠꯀꯤ ꯍꯨꯏ ꯑꯃ ꯂꯥꯛꯂꯒ ꯆꯥꯛ ꯃꯌꯣꯝ ꯑꯃ ꯄꯨꯔ ꯄꯨꯔꯒ ꯆꯦꯜꯂꯦ ꯍꯥꯏꯅ꯫ ꯃꯁꯤ ꯍꯥꯏꯕꯗꯒꯤ ꯉꯁꯥꯏꯒꯤ ꯃꯣꯏꯒꯤ ꯃꯄꯨ ꯑꯗꯨꯅ ꯍꯥꯏꯕꯅꯦꯕ, ꯃꯊꯪꯒꯤ ꯅꯨꯃꯤꯠꯇꯗꯤ ꯑꯩ ꯆꯠꯀꯦ, ꯑꯗꯨꯒ ꯍꯨꯏ ꯑꯗꯨꯅ ꯆꯥꯛ ꯃꯌꯣꯝ ꯑꯗꯨ ꯄꯨꯔꯒ ꯆꯠꯂꯤꯕꯁꯤꯗꯣ ꯀꯗꯥꯏꯗꯅꯣ ꯍꯥꯏꯕ ꯑꯩ ꯌꯦꯡꯒꯦ ꯁꯤꯅꯦ꯫ ꯃꯁꯤ ꯍꯥꯏꯔꯕ ꯀꯥꯟꯗ ꯃꯊꯪꯒꯤ ꯅꯨꯃꯤꯠꯇ ꯉꯁꯥꯏꯒꯤ ꯃꯈꯣꯏꯒꯤ ꯃꯄꯨ ꯑꯗꯣ ꯂꯥꯛꯂꯦ꯫ ꯂꯥꯛꯂꯕ ꯀꯥꯟꯗ ꯃꯍꯧꯁꯥꯒꯨꯝꯅ ꯍꯨꯏ ꯑꯗꯨꯅ ꯆꯥꯛꯀꯤ ꯃꯌꯣꯝ ꯑꯃ ꯄꯨꯔꯒ ꯆꯦꯟꯕꯅꯦꯕ꯫ ꯆꯦꯟꯕꯒ ꯂꯣꯏꯅ ꯂꯣꯏꯅꯅ ꯉꯁꯥꯏꯒꯤ ꯃꯄꯨ ꯑꯗꯣ ꯍꯨꯏ ꯑꯗꯨꯒꯤ ꯃꯇꯨꯡ ꯏꯟꯅꯔꯒ ꯑꯗꯨꯝ ꯆꯠꯄꯅꯦꯕ꯫ ꯈꯖꯤꯛ ꯆꯠꯂꯕ ꯃꯇꯨꯡꯗ ꯉꯁꯥꯏꯒꯤ ꯍꯨꯏ ꯑꯗꯣ ꯑꯩꯈꯣꯏꯒꯤ ꯌꯨꯝ ꯑꯃꯟꯕ ꯁꯪ ꯑꯃꯒꯤ ꯃꯅꯨꯡꯗ ꯆꯪꯈꯤꯕꯅꯦꯕ꯫ ꯆꯪꯂꯕ ꯀꯥꯟꯗ ꯃꯄꯨ ꯑꯗꯨꯁꯨ ꯑꯃꯟꯕ ꯁꯪ ꯑꯗꯨꯒꯤ ꯃꯅꯨꯡ ꯌꯧꯁꯤꯜꯂꯕ ꯀꯥꯟꯗꯀꯣ, ꯃꯥꯅ ꯑꯉꯛꯄ ꯑꯃ ꯎꯕꯅꯦꯕ꯫ ꯃꯗꯨꯗ ꯑꯍꯜ ꯑꯃ, ꯍꯥꯏꯕꯗꯤ ꯆꯠꯄ ꯉꯝꯗꯕ, ꯐꯝꯗꯨꯅ ꯑꯗꯨꯝ ꯂꯩꯕ ꯑꯍꯜ ꯑꯃ ꯂꯩꯔꯝꯕꯅꯦꯕꯀꯣ꯫ ꯍꯨꯏ ꯑꯗꯨꯅ ꯉꯁꯥꯏꯒꯤ ꯆꯥꯛ ꯃꯌꯨꯡ ꯑꯗꯣ ꯑꯍꯜ ꯑꯗꯨꯒꯤ ꯃꯅꯥꯛꯇ ꯄꯨꯔꯛꯂꯒ ꯊꯝꯕꯅꯦꯕꯀꯣ꯫ ꯉꯁꯥꯏꯒꯤ ꯑꯩꯈꯣꯏꯒꯤ ꯆꯥꯛ ꯌꯦꯟꯕꯒꯤ ꯃꯄꯨ ꯑꯗꯣ ꯌꯨꯝ ꯁꯪ ꯑꯗꯨꯒꯤ ꯃꯅꯨꯡꯗ ꯆꯪꯂꯛꯑꯒꯀꯣ, ꯑꯍꯜ ꯑꯗꯨꯗ ꯍꯪꯕꯅꯦꯕꯀꯣ, "ꯅꯪ ꯁꯤꯗ ꯂꯩꯔꯤꯕꯁꯦ ꯅꯇꯣꯝꯇ ꯂꯩꯕ꯭ꯔꯥ? ꯃꯇꯧ ꯀꯔꯝꯅ ꯂꯩꯔꯤꯕꯅꯣ ꯑꯁꯨꯛ ꯀꯨꯏꯕ ꯃꯇꯝꯁꯦ?" ꯁꯨꯃꯥꯏꯅ ꯍꯥꯏꯔꯛꯄꯗ ꯉꯁꯥꯏꯒꯤ ꯑꯍꯜ ꯑꯗꯨꯅ ꯍꯥꯏꯕꯅꯦꯕ, "ꯑꯩꯒꯤ ꯍꯥꯏꯕꯕꯨ ꯑꯩꯒ ꯂꯩꯕꯤꯔꯤꯕꯁꯦ ꯃꯁꯤ ꯍꯨꯏꯁꯤꯅꯤ, ꯀꯥꯂꯨ ꯀꯧꯋꯦꯕꯀꯣ, ꯍꯨꯏꯗꯨꯒꯤ ꯃꯃꯤꯡ ꯀꯥꯂꯨ ꯑꯁꯤꯅꯤ꯫ ꯃꯇꯧ ꯀꯔꯝꯅꯅꯣ ꯈꯪꯗꯦ, ꯃꯁꯤ ꯀꯥꯂꯨ ꯑꯁꯤꯅ ꯅꯨꯃꯤꯠꯀꯤ ꯑꯩꯒꯤꯗꯃꯛꯇꯀꯣ ꯆꯥꯛ ꯃꯌꯨꯝ ꯑꯃꯃꯝ ꯄꯨꯔꯒ ꯑꯗꯨꯝ ꯂꯥꯛꯏ꯫ ꯑꯩꯗꯤ ꯁꯨꯕ ꯅꯣꯝꯕꯁꯨ ꯉꯝꯗꯦ, ꯆꯠꯄꯁꯨ ꯉꯝꯗꯦ꯫" ꯃꯁꯤ ꯍꯥꯏꯔꯕ ꯀꯥꯟꯗ ꯉꯁꯥꯏꯒꯤ ꯆꯥꯛ ꯌꯦꯟꯕ ꯃꯄꯨ ꯑꯗꯨꯅ ꯍꯥꯏꯕꯅꯦꯕ, ꯍꯨꯏ ꯑꯁꯤꯗ, "ꯅꯪꯅ ꯍꯥꯏꯕ꯭ꯔꯥ ꯃꯇꯧ ꯑꯁꯨꯝꯅ ꯆꯥꯛ ꯃꯌꯨꯝ ꯑꯃꯃꯝ ꯄꯨꯗꯨꯅ ꯅꯨꯃꯤꯠꯀꯤ ꯂꯥꯛꯑꯣ ꯍꯥꯏꯅ?" ꯃꯁꯤ ꯍꯥꯏꯕꯗ ꯉꯁꯥꯏꯒꯤ ꯑꯍꯜ ꯑꯗꯨꯅ, ꯆꯠꯄ ꯉꯝꯗꯕ ꯑꯍꯜ ꯑꯗꯨꯅ ꯍꯥꯏꯕꯅꯦꯕ, "ꯑꯩ ꯍꯥꯏꯔꯨꯗꯦ꯫ ꯑꯩꯗꯤ ꯈꯪꯁꯨ ꯈꯪꯗꯦ ꯃꯥꯁꯦ ꯑꯩꯒꯤ ꯂꯣꯟ ꯈꯪꯕ꯭ꯔꯥ ꯈꯪꯗꯕ꯭ꯔꯥ ꯍꯥꯏꯕ, ꯃꯁꯤ ꯐꯥꯎꯕ ꯈꯪꯗꯦ꯫ ꯃꯗꯨꯕꯨ ꯃꯥꯁꯦ ꯅꯨꯃꯤꯠꯀꯤ ꯆꯥꯛ ꯃꯌꯨꯝ ꯑꯃꯃꯝ ꯄꯨꯔ ꯄꯨꯔꯒ ꯑꯗꯨꯝ ꯂꯥꯛꯏ꯫ ꯃꯇꯧ ꯑꯁꯨꯝꯅ ꯑꯩꯁꯦ ꯍꯤꯡꯗꯨꯅ ꯂꯥꯛꯄꯅꯤ꯫ ꯑꯩꯒꯤꯗꯤ ꯃꯥꯁꯦ ꯏꯁꯣꯔꯅ ꯊꯥꯔꯛꯄꯒ ꯆꯞ ꯃꯥꯟꯅꯩ" ꯍꯥꯏꯔꯒ꯫ ꯃꯁꯤ ꯍꯥꯏꯔꯕ ꯀꯥꯟꯗ ꯉꯁꯥꯏꯒꯤ ꯆꯥꯛ ꯌꯦꯟꯕ ꯃꯄꯨ ꯑꯗꯨꯅ ꯉꯁꯥꯏꯒꯤ ꯀꯥꯂꯨ ꯑꯗꯨꯗ ꯍꯥꯏꯕꯅꯦꯕ, "ꯉꯁꯤꯗꯒꯤꯗꯤ ꯅꯪ ꯆꯥꯛꯇꯣ ꯂꯥꯛꯂꯒ ꯆꯦꯜꯂꯒ ꯄꯨꯔꯒ ꯆꯠꯄꯒꯤ ꯃꯊꯧ ꯇꯥꯔꯔꯣꯏ꯫ ꯍꯌꯦꯡꯗꯒꯤꯗꯤ ꯅꯈꯣꯏ ꯑꯅꯤꯃꯛꯀꯤ ꯆꯥꯛ ꯃꯌꯣꯝ ꯑꯃꯃꯝ ꯂꯥꯛꯀꯅꯤ꯫" ꯋꯥꯍꯩ ꯑꯗꯨ ꯇꯥꯔꯕ ꯀꯥꯟꯗ ꯉꯁꯥꯏꯒꯤ ꯑꯍꯜ ꯑꯗꯨꯅ ꯍꯥꯏꯕꯅꯦꯕ, "ꯏꯕꯨꯡꯉꯣ, ꯑꯩꯗꯤ ꯁꯨꯕ ꯅꯣꯝꯕꯁꯨ ꯉꯝꯖꯗ꯭ꯔꯦ, ꯆꯠꯄꯁꯨ ꯉꯝꯖꯗ꯭ꯔꯦ, ꯑꯩꯒꯤꯅꯤ ꯍꯥꯏꯕꯗ ꯀꯅꯥ ꯑꯃꯠꯇ ꯂꯩꯖꯗ꯭ꯔꯦ꯫ ꯅꯪꯅ ꯇꯧꯕꯤꯗꯧꯔꯤꯕꯁꯦ ꯑꯩꯒꯤꯗꯤ ꯂꯥꯏꯕꯛ ꯐꯕꯅꯤ" ꯍꯥꯏꯅ꯫ ꯃꯗꯨꯗ ꯉꯁꯥꯏꯒꯤ ꯆꯥꯛ ꯌꯦꯟꯕ ꯅꯨꯄꯥ ꯑꯗꯨꯅ ꯍꯥꯏꯔꯛꯄꯅꯦꯕ, "ꯌꯦꯡꯉꯣ, ꯍꯧꯖꯤꯛꯀꯥꯟꯒꯤ ꯃꯇꯝ ꯑꯁꯤꯗ ꯃꯃꯥ ꯃꯄꯥ ꯐꯥꯎꯕ ꯌꯦꯡꯕꯤꯗ꯭ꯔꯕ ꯃꯆꯥ ꯃꯁꯨꯁꯤꯡꯅ ꯃꯇꯝ ꯑꯁꯤꯗ ꯅꯪꯒꯤꯗꯃꯛꯇꯗꯤ ꯈ꯭ꯋꯥꯏꯗꯒꯤ ꯁꯥꯊꯤꯕ ꯃꯤꯅꯨꯡꯁꯤ ꯈꯪꯕ ꯍꯨꯏ ꯑꯃ ꯂꯩꯔꯤꯕꯁꯦ ꯅꯪꯒꯤꯗꯤ ꯂꯥꯏꯕꯛ ꯐꯕꯅꯤ꯫" ꯑꯩꯈꯣꯏꯒꯤ ꯃꯁꯤꯒꯤ ꯄꯤꯛꯂꯕ ꯅꯨꯡꯁꯤꯔꯕ ꯋꯥꯔꯤ ꯑꯁꯤꯗ ꯑꯩꯈꯣꯏꯒꯤ ꯇꯝꯖꯅꯤꯡꯉꯥꯏꯁꯤ ꯁꯦꯡꯅ ꯍꯥꯏꯔꯕꯗ, ꯑꯩꯈꯣꯏ ꯏꯃꯥ ꯏꯄꯥꯅ ꯑꯩꯈꯣꯏꯁꯦ, ꯏꯃꯥꯅ ꯃꯕꯨꯛꯅꯨꯡꯗ ꯊꯥ 9 ꯀꯣꯜꯂꯒ ꯑꯩꯈꯣꯏꯁꯦ ꯆꯥꯎꯔ ꯁꯥꯡꯅ ꯑꯩꯈꯣꯏ ꯃꯇꯤꯛ ꯆꯥꯅ ꯑꯃ ꯁꯦꯝꯂꯛꯄꯗ ꯃꯈꯣꯏꯅ ꯑꯋꯥꯕ ꯀꯌꯥ ꯑꯃ ꯅꯪꯈꯤ ꯍꯥꯏꯕꯁꯦ ꯑꯩꯈꯣꯏ ꯃꯤꯑꯣꯏꯕꯗ ꯀꯥꯎꯕ ꯃꯤ ꯃꯌꯥꯝ ꯑꯃ ꯌꯥꯎꯋꯦꯕꯀꯣ꯫ ꯃꯈꯣꯏꯅ ꯆꯥꯎꯔ ꯁꯥꯡꯂꯕ ꯀꯥꯟꯗ, ꯃꯇꯤꯛ ꯆꯥꯔꯕ ꯀꯥꯟꯗ ꯃꯃꯥ ꯃꯄꯥꯕꯨ ꯃꯤꯔꯥꯏꯕꯤꯕ, ꯃꯃꯥ ꯃꯄꯥꯕꯨ ꯑꯗꯨꯝ ꯃꯤꯔꯥꯏꯕꯤꯗꯨꯅ ꯊꯝꯕ, ꯈꯥꯏꯅꯔꯒ ꯆꯥꯕ, ꯃꯥꯏ ꯃꯥꯒꯤ ꯅꯨꯄꯤꯒꯤ ꯃꯇꯨꯡ ꯏꯟꯈꯤꯕ, ꯃꯁꯤꯒꯨꯝꯕ ꯃꯤꯑꯣꯏ ꯀꯌꯥ ꯑꯃ ꯂꯩꯕꯀꯣ꯫ ꯃꯁꯤꯒꯨꯝꯕ ꯑꯩꯅ ꯁꯦꯡꯅ ꯍꯥꯏꯔꯕꯗ ꯃꯤꯑꯣꯏ ꯑꯃ ꯑꯣꯏꯗꯣꯏ ꯁꯔꯨꯛꯄꯨꯗꯤꯀꯣ, ꯍꯨꯏ ꯑꯃ ꯂꯣꯏꯕꯅ ꯐꯩ ꯍꯥꯏꯅ ꯈꯜꯂꯤꯕ꯫ ꯍꯨꯏꯗ ꯃꯤꯅꯨꯡꯁꯤ ꯎꯠꯂꯒꯗꯤꯀꯣ, ꯃꯄꯨ ꯃꯁꯛ ꯈꯪꯕꯅꯦꯕꯀꯣ꯫ ꯃꯁꯤꯅ ꯑꯩꯅ ꯍꯥꯏꯖꯒꯗꯕ ꯍꯥꯏꯕꯕꯨꯀꯣ, ꯅꯪꯅ ꯅꯪꯒꯤ ꯅꯃꯥ ꯃꯄꯥꯗ ꯇꯧꯔꯤꯕ ꯕꯦꯕꯥꯔ ꯔꯤꯇꯤ ꯑꯗꯣ ꯍꯌꯦꯡ ꯅꯪꯅ ꯅꯪ ꯅꯆꯥ ꯄꯣꯛꯂꯛꯑꯒꯁꯨꯀꯣ, ꯅꯪꯉꯣꯟꯗ ꯁꯨꯝ ꯔꯤꯄꯤꯠ ꯂꯥꯛꯀꯅꯦꯕꯀꯣ꯫ ꯅꯪꯒꯤ ꯇꯧꯖꯃꯟ, ꯅꯪꯒꯤ ꯇꯧꯕꯤꯃꯟ ꯅꯁꯥꯗ, ꯅꯪꯉꯣꯟꯗ ꯑꯗꯨꯝ ꯍꯟꯗꯨꯅ ꯂꯥꯛꯀꯅꯤ, ꯅꯪ ꯑꯗꯨꯝ ꯐꯪꯒꯅꯦꯕꯀꯣ꯫ ꯏꯃꯥ ꯏꯄꯥꯁꯤꯡꯅ ꯑꯁꯨꯛ ꯆꯥꯎꯅ ꯃꯄꯨꯟꯁꯤ ꯑꯁꯨꯛ ꯌꯥꯝ ꯐꯖꯈ꯭ꯔꯕ ꯁꯪꯁꯥꯔ ꯑꯁꯦ ꯑꯩꯈꯣꯏꯗ ꯎꯠꯄꯤꯕ ꯉꯝꯂꯒ, ꯃꯇꯤꯛ ꯆꯥꯅ ꯑꯃ ꯁꯦꯝꯂꯛꯄ ꯉꯝꯂꯒ, ꯃꯈꯣꯏꯒꯤ ꯂꯩꯍꯧꯔꯤꯕ, ꯂꯦꯝꯍꯧꯔꯤꯕ ꯄꯨꯟꯁꯤ ꯈꯔ ꯈꯛꯇꯪꯗꯣ ꯑꯩꯈꯣꯏꯅ ꯅꯨꯡꯉꯥꯏ ꯌꯥꯏꯐꯅ ꯊꯝꯕꯗ ꯀꯔꯤ ꯑꯀꯥꯏꯕ ꯂꯩꯕꯒꯦ? ꯅꯣꯡꯃꯒꯤ ꯆꯔꯥ ꯑꯃꯃꯝ ꯈꯛꯇꯪ ꯄꯤꯖꯕꯗ ꯀꯔꯤ ꯑꯀꯥꯏꯕ ꯂꯩꯒꯦ? ꯃꯈꯣꯏꯅ ꯉꯥꯏꯍꯥꯛꯇꯪ ꯍꯔꯥꯎꯖꯕꯗ, ꯅꯣꯛꯄꯗ, ꯃꯈꯣꯏꯒ ꯂꯣꯏꯅꯅ ꯅꯣꯛꯊꯣꯛꯄꯗ ꯀꯔꯤ ꯑꯀꯥꯏꯕ ꯂꯩꯒꯦ? ꯄꯨꯟꯁꯤꯗꯀꯣ, ꯑꯩꯈꯣꯏꯕꯨ ꯑꯁꯨꯛ ꯆꯥꯎꯅꯅꯕ ꯃꯤ ꯑꯣꯏꯅꯅꯕ ꯌꯣꯛꯄꯤꯔꯛꯄ ꯉꯝꯕ, ꯃꯕꯨꯛꯅꯨꯡꯗ ꯊꯥ 9 ꯀꯣꯜꯂꯒ ꯊꯝꯕ ꯉꯝꯃꯛꯄ ꯏꯃꯥ ꯏꯄꯥꯕꯨ ꯅꯨꯡꯁꯤꯕ ꯉꯝꯗ꯭ꯔꯒꯗꯤ, ꯄꯨꯟꯁꯤꯁꯤꯒꯤ ꯄꯩꯁꯥ ꯇꯥꯟꯕꯒꯤ, ꯍꯤꯡꯕꯒꯤ ꯃꯃꯜ ꯀꯔꯤ ꯂꯩꯒꯅꯤ? ꯃꯁꯤꯒꯁꯨ ꯂꯣꯏꯅꯅꯀꯣ, ꯁꯦꯡꯅ ꯍꯥꯏꯔꯕꯗ ꯍꯧꯖꯤꯛ ꯃꯇꯝꯗ ꯄꯩꯁꯥ ꯄꯥꯏꯕꯒꯤ ꯃꯇꯨꯡ ꯏꯟꯅꯀꯣ, ꯄꯩꯁꯥ ꯄꯥꯏꯈꯠꯂꯛꯄꯒꯤ ꯃꯇꯨꯡ ꯏꯟꯅꯀꯣ, ꯑꯩꯈꯣꯏ ꯃꯤꯑꯣꯏꯕꯁꯦ ꯀꯝꯃ꯭ꯌꯨꯅꯤꯀꯦꯁꯟ ꯒꯦꯞ ꯑꯣꯏꯔꯦꯕꯀꯣ, ꯔꯤꯂꯦꯁꯟꯁꯤꯞꯇ ꯌꯥꯝꯅ ꯗꯤꯁꯇꯦꯟꯁ ꯑꯣꯏꯔꯦꯕ꯫ ꯁꯦꯡꯅ ꯍꯥꯏꯔꯕ, ꯄꯩꯁꯥ ꯄꯥꯏꯔꯕ ꯀꯥꯟꯗ ꯑꯆꯧ ꯑꯆꯧꯕ ꯌꯨꯝ ꯁꯥꯒꯠꯂꯒ, ꯋꯥꯜꯒꯗꯣ ꯄꯀꯥꯅ ꯈꯥꯖꯤꯜꯂꯒꯀꯣ, ꯃꯄꯥꯟꯗꯒꯤ ꯃꯤꯅ ꯀꯧꯔ ꯐꯥꯎꯕ ꯇꯥꯗꯕꯀꯣ, ꯃꯥꯏꯛ ꯄꯥꯏꯔ ꯂꯥꯎꯔ ꯐꯥꯎꯕ ꯇꯥꯔꯣꯏꯕ꯫ ꯏꯃꯨꯡ ꯃꯅꯨꯡꯗ ꯀꯔꯤꯒꯨꯝꯕ ꯊꯧꯗꯣꯛ ꯑꯃ ꯊꯣꯛꯑꯒꯁꯨꯀꯣ, ꯃꯥꯅ ꯈꯥꯔꯤꯕ ꯋꯥꯜ ꯑꯗꯣ ꯀꯥꯟꯕ ꯍꯣꯠꯅꯔꯤꯉꯩꯗꯀꯣ, ꯌꯨꯝ ꯑꯗꯨꯗ ꯊꯣꯛꯏꯕ ꯊꯧꯗꯣꯛ ꯑꯗꯣ ꯂꯣꯏꯕꯅ ꯍꯥꯟꯒꯅꯤꯕ꯫ ꯍꯥꯟꯅꯒꯤ ꯊꯥꯏꯅꯩ ꯃꯇꯝꯗ ꯀꯩ ꯁꯝꯕꯜꯒ ꯈꯥꯔꯒ ꯁꯨꯃꯥꯡ ꯑꯃꯗꯒꯤ ꯁꯨꯃꯥꯡ ꯑꯃꯗ ꯌꯨꯝ ꯑꯍꯨꯝ ꯃꯔꯤ ꯂꯥꯟꯅ ꯀꯧꯔꯒꯁꯨ ꯑꯗꯨꯝ ꯇꯥꯟꯅꯩꯕꯀꯣ꯫ "ꯆꯥꯛ ꯆꯥꯔꯕꯣ? ꯀꯔꯤ ꯌꯦꯟꯁꯥꯡ ꯊꯣꯡꯉꯤꯒꯦ? ꯀꯔꯤ ꯌꯦꯟꯁꯥꯡꯅꯣ?" ꯀꯥꯏꯅꯀꯣ ꯄꯥꯎ ꯐꯥꯎꯅꯕꯗꯣ꯫ ꯃꯇꯝ ꯑꯗꯣ ꯁꯦꯡꯅ ꯍꯥꯏꯔꯕ ꯁꯨꯃꯥꯡ ꯑꯃꯗꯒꯤ ꯁꯨꯃꯥꯡ ꯑꯩꯈꯣꯏ ꯑꯗꯨꯝ ꯀꯥꯜꯂꯒ ꯑꯗꯨꯝ ꯆꯠꯄ ꯌꯥꯏꯕꯀꯣ꯫ ꯒꯦꯠ ꯃꯆꯥ ꯑꯃꯈꯛꯀ ꯄꯥꯜꯂꯒꯀꯣ, ꯐꯠ ꯐꯠ ꯍꯥꯡꯗꯣꯛꯂꯒ ꯌꯨꯝ ꯑꯃꯗ ꯌꯨꯝ ꯑꯃ ꯆꯠꯂꯒ ꯃꯥ ꯁꯨꯃꯥꯡ ꯃꯥꯡꯒꯣꯟꯗ ꯐꯝꯃꯒ ꯋꯥꯔꯤ ꯋꯥꯊꯤ ꯂꯩꯗꯅꯀꯣ, ꯑꯗꯨꯝ ꯉꯥꯡꯅ ꯈꯣꯠꯅꯕ꯫ ꯃꯇꯝ ꯑꯗꯨꯅ ꯈ꯭ꯋꯥꯏꯗꯒꯤ ꯕꯦꯁꯅꯤ ꯑꯩꯅ ꯈꯟꯕꯗꯀꯣ꯫ ꯃꯇꯝ ꯑꯗꯣ ꯑꯩꯗꯤ ꯅꯪꯖꯔꯛꯏ꯫ ꯑꯩꯅ ꯍꯧꯖꯤꯛ ꯂꯤꯈꯤꯕ ꯋꯥꯔꯤ ꯑꯗꯨꯗ ꯀꯅꯥꯒꯨꯝꯕ ꯑꯃꯗ ꯍꯔꯠ ꯇꯧꯖꯕꯒꯤ ꯅꯠꯇꯦ꯫ ꯑꯩ ꯏꯁꯥꯒꯤ ꯑꯣꯄꯤꯅꯤꯌꯟꯒꯤ ꯃꯇꯨꯡ ꯏꯟꯅ ꯑꯩꯅ ꯈꯪꯖꯕ ꯅꯣꯂꯦꯖ ꯈꯔꯗꯨ ꯁꯤꯌꯔ ꯇꯧꯖꯕꯅꯤ꯫ ꯃꯁꯤ ꯍꯥꯏꯔꯒ ꯉꯁꯤꯒꯤ ꯋꯥꯔꯤ ꯑꯁꯦ ꯃꯇꯥꯡ ꯑꯁꯤꯗ ꯂꯣꯏꯁꯤꯟꯖꯔꯒꯦ꯫ ꯋꯥꯔꯤ ꯑꯁꯦ ꯃꯤꯌꯥꯝꯅ ꯇꯥꯕꯗ ꯅꯨꯡꯉꯥꯏꯕꯤꯔꯝꯒꯅꯤ ꯊꯥꯖꯩ꯫ ꯃꯁꯤꯒꯨꯝꯕ ꯋꯥꯔꯤ ꯀꯌꯥ ꯑꯃ ꯃꯇꯝ ꯄꯨꯝꯕꯗ ꯑꯩ ꯄꯨꯗꯨꯅ ꯂꯥꯛꯄ ꯉꯝꯖꯕ ꯑꯣꯏꯖꯒꯦ꯫ ꯑꯩꯒꯤ ꯚꯤꯗꯤꯑꯣ ꯑꯁꯤꯕꯨ ꯄꯥꯝꯕꯤꯕ ꯊꯣꯛꯂꯒꯗꯤ, ꯅꯨꯡꯁꯤꯕꯤꯕ ꯊꯣꯛꯂꯒꯗꯤ, ꯅꯨꯡꯁꯤꯕꯤꯗꯨꯅ ꯆꯦꯅꯦꯜ ꯑꯁꯦ ꯁꯕꯁꯀ꯭ꯔꯥꯏꯕ ꯑꯃꯁꯨꯡ ꯁꯤꯌꯔ ꯇꯧꯕꯤꯔꯝꯃꯨ꯫ ꯃꯇꯝ ꯄꯨꯝꯕꯗ ꯑꯩꯒꯤ ꯆꯦꯅꯦꯜ ꯑꯁꯤꯗ ꯃꯁꯤꯒꯨꯝꯕ ꯚꯤꯗꯤꯑꯣ ꯀꯌꯥ ꯑꯃ ꯎꯕꯤꯕ ꯇꯥꯕꯤꯕ ꯐꯪꯕꯤꯒꯅꯤ꯫ ꯊꯦꯡꯅꯔꯁꯤ ꯑꯩꯒꯤ ꯃꯊꯪꯒꯤ ꯚꯤꯗꯤꯑꯣꯗ꯫ ꯃꯇꯝꯗꯣ ꯐꯥꯎꯕꯒꯤꯗꯃꯛꯇ ꯀꯥꯏꯅꯔꯁꯤ꯫